ꯚꯨꯠ ꯀꯄꯜ ꯎꯅꯐꯝ꯫ ꯖꯪꯒꯜ ꯃꯅꯨꯡꯁꯤꯗꯁꯨ ꯁꯥ ꯊꯝꯃꯤ꯫ ꯍꯧꯒꯠꯂꯛꯄꯗ ꯉꯥꯏꯔꯤ ꯑꯩꯈꯣꯏ ꯁꯤꯔꯤꯁꯤꯗꯤ꯫ ꯌꯥꯝ ꯐꯖꯩꯌꯦ, ꯑꯝꯇ ꯌꯦꯡꯉꯧ ꯗꯤꯕ꯭ꯌꯥ꯫ ꯋꯥꯎ! ꯃꯐꯝ ꯈꯪꯗꯕ ꯂꯝꯕꯤ ꯆꯠꯂꯤ ꯍꯧꯖꯤꯛ꯫ ꯂꯝꯕꯤ ꯐꯪꯉꯦ, ꯂꯝꯕꯤ ꯐꯪꯉꯦ, ꯁꯣꯏꯗ꯭ꯔꯕꯅꯤ ꯁꯤ꯫ ꯑꯁꯣꯝ ꯋꯥꯡ ꯎꯔꯦ꯫ ꯍꯥꯏ ꯃꯌꯥꯝ, ꯃꯌꯥꯝꯕꯨ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯍꯧꯖꯤꯛꯁꯦ ꯑꯩ ꯀ꯭ꯂꯥꯁ ꯆꯠꯀꯦꯅ ꯊꯣꯔꯛꯏꯅꯦꯕꯀꯣ꯫ ꯀ꯭ꯂꯥꯁꯁꯦ ꯊꯥ ꯑꯃꯃꯨꯛ ꯕꯟꯙ ꯂꯩꯔꯨꯔꯦꯕ, ꯄꯨꯖꯥꯒꯤ ꯕꯟꯙꯀ ꯑꯗꯨꯒ ꯗꯤꯋꯥꯂꯤ ꯕꯟꯙꯀ ꯌꯥꯎꯅ ꯄꯨꯔꯥ ꯊꯥ ꯑꯃꯨꯛ ꯕꯟꯙ ꯂꯩꯔꯨꯔꯦ꯫ ꯑꯗꯨꯒꯤ ꯃꯇꯨꯡꯗ ꯉꯁꯤ ꯑꯍꯥꯟꯕ ꯆꯠꯇꯣꯏꯅꯦꯕ꯫ ꯑꯗꯣ ꯉꯔꯥꯡꯗꯩꯗꯤ ꯍꯧꯔꯦꯕꯀꯣ꯫ ꯑꯗꯣ ꯑꯩꯁꯦ ꯉꯔꯥꯡ ꯆꯠꯍꯧꯗ꯭ꯔꯦ, ꯉꯁꯤ ꯑꯍꯥꯟꯕ ꯆꯠꯇꯣꯏꯅꯤ꯫ ꯑꯗꯣ ꯀꯃꯥꯏ ꯀꯃꯥꯏ ꯇꯧꯕ ꯍꯥꯏꯗꯣ ꯎꯠꯆꯔꯛꯀꯦ ꯃꯌꯥꯝꯗ, ꯃꯌꯥꯝꯁꯨ ꯌꯦꯡꯃꯤꯟꯅꯁꯤ꯫ ꯅꯨꯡꯁꯥꯁꯨ ꯐꯖꯅ ꯁꯥꯗꯣꯔꯦ꯫ ꯉꯁꯥꯏꯒꯤ ꯅꯣꯡ ꯈꯨꯆꯨꯗꯣ ꯑꯗꯨ ꯑꯣꯏꯗꯤ ꯆꯠꯄ ꯌꯥꯔꯔꯣꯏꯗ꯭ꯔꯥ ꯈꯜꯂꯨꯔꯦꯕ꯫ ꯂꯝꯕꯤꯁꯦ ꯈꯔꯗꯤ ꯐꯠꯂꯝꯃꯔꯣꯏ ꯅꯣꯡ ꯆꯨꯈ꯭ꯔꯃꯤꯅ꯫ ꯑꯗꯣ ꯍꯧꯖꯤꯛ ꯊꯣꯛꯇꯤ ꯊꯣꯔꯦ, ꯆꯠꯂꯒꯦ ꯍꯥꯏꯅ꯫ ꯃꯌꯥꯝ, ꯑꯌꯨꯛꯀꯤ ꯚ꯭ꯌꯨ꯫ ꯂꯧ ꯈꯥꯎꯕ ꯂꯣꯏꯅꯈ꯭ꯔꯃꯤꯅ ꯁꯟꯃꯨꯛ ꯄꯨꯟꯁꯤꯟꯅꯕ ꯍꯧꯔꯦ꯫ ꯅꯨꯡꯁꯥꯁꯤꯁꯨ ꯐꯖꯅ ꯁꯥꯗꯣꯔꯦ꯫ ꯑꯗꯣ ꯕꯦꯒꯀ ꯍꯥꯡꯗꯣꯛꯇ꯭ꯔꯦ꯫ ꯕꯦꯒ ꯄꯥꯏꯗꯣꯏꯗꯣ ꯇꯜꯂꯦꯕ꯫ ꯑꯗꯨꯒꯤ ꯍꯦꯟꯖꯟꯅꯁꯨ ꯍꯥꯏꯗꯤ ꯑꯣꯂꯥꯡꯕꯗꯣ ꯑꯣꯏꯗꯦꯕ, ꯑꯌꯨꯛꯀꯤ ꯅꯨꯡꯁꯥꯅꯤꯅ ꯑꯗꯨ ꯌꯥꯝ ꯌꯥꯛꯇꯦ꯫ ꯑꯗꯣ ꯕꯁꯁꯤꯗꯤ ꯈꯦꯋꯥꯗꯩ ꯇꯣꯡꯗꯣꯏꯅꯤ, ꯍꯥꯏꯗꯤ ꯁꯣꯔꯣꯛꯇꯩ ꯇꯣꯡꯗꯣꯏꯅꯦꯕꯀꯣ꯫ ꯑꯗꯣ ꯍꯧꯖꯤꯛ ꯈꯣꯡꯅ ꯊꯣꯛꯏ꯫ ꯍꯧꯖꯤꯛ ꯁꯣꯔꯣꯛ ꯌꯧꯔꯦꯕꯀꯣ꯫ ꯑꯗꯣ ꯒꯥꯔꯤꯗꯤ ꯂꯥꯛꯇ꯭ꯔꯤ꯫ ꯒꯥꯔꯤꯁꯦ 9:30ꯗ ꯁꯤꯒ ꯌꯧꯔꯛꯇꯣꯏꯅꯦꯕ꯫ ꯑꯗꯣ ꯍꯧꯖꯤꯛꯁꯦ ꯍꯥꯏꯗꯤ ꯃꯇꯝꯁꯦ ꯋꯥꯠꯂꯤꯑꯕ, ꯉꯥꯏꯍꯥꯛ ꯉꯥꯏꯈꯤꯅꯤ꯫ ꯑꯩꯈꯣꯏ ꯍꯧꯖꯤꯛ ꯀ꯭ꯂꯥꯁ ꯃꯐꯝ ꯌꯧꯔꯦꯕꯀꯣ꯫ ꯑꯗꯣ ꯆꯪꯉꯤ ꯌꯧꯅ ꯑꯗꯨꯝ ꯏꯃꯥꯟꯅꯕꯤꯒ ꯂꯥꯛꯑꯣꯕ꯫ ꯃꯥ ꯏꯀꯥꯏꯌꯦꯅ ꯇꯧꯔꯤꯁꯦ ꯌꯦꯡꯉꯨ꯫ ꯕꯁꯇ ꯂꯥꯛꯄꯗꯤ ꯚꯤꯗꯤꯑꯣ ꯀꯥꯞꯄ ꯉꯝꯍꯧꯗ꯭ꯔꯦ꯫ ꯑꯗꯣ ꯍꯧꯖꯤꯛ ꯆꯪꯉꯤ, ꯌꯧꯗ꯭ꯔꯤ꯫ ꯍꯧꯖꯤꯛ ꯌꯧꯗꯣꯔꯦ꯫ ꯃꯈꯣꯡꯅ ꯃꯇꯦꯛ ꯈꯛ ꯆꯪꯉꯦꯕ꯫ ꯑꯗꯣ ꯍꯧꯖꯤꯛ ꯆꯪꯉꯤ, ꯌꯧꯗ꯭ꯔꯤ꯫ ꯌꯧꯔꯦ ꯍꯧꯖꯤꯛ꯫ ꯑꯥꯗꯁꯨ HODꯒꯤ ꯒꯥꯔꯤ ꯃꯥꯜꯂꯦ꯫ ꯁꯤꯗꯅ ꯃꯅꯤꯄꯨꯔꯤꯒ ꯑꯗꯨꯒ ꯁꯪꯁꯀ꯭ꯔꯤꯠ ꯃꯈꯥꯗ, ꯑꯗꯩ ꯁꯣꯝꯗꯅ ꯕꯦꯡꯒꯣꯂꯤ꯫ ꯌꯥꯝ ꯂꯥꯛꯇꯦ꯫ ꯑꯩꯈꯣꯏ ꯑꯍꯨꯝꯇ ꯉꯥꯏꯔꯦ ꯀ꯭ꯂꯥꯁꯇ꯫ ꯑꯩꯈꯣꯏ ꯑꯍꯨꯝꯇ ꯉꯥꯏꯔꯦ ꯉꯁꯤꯗꯤ꯫ ꯀ꯭ꯂꯥꯁꯄꯨ ꯑꯣꯏꯗꯣꯏꯔꯥ ꯑꯣꯏꯔꯣꯏꯗꯣꯏꯔꯥ ꯈꯪꯗꯦ꯫ ꯍꯦꯛꯇ ꯅꯨꯡꯁꯤꯠ ꯆꯪꯉꯛꯏ꯫ ꯚ꯭ꯌꯨ ꯈꯨꯐꯖꯁꯦꯕꯣ꯫ ꯅꯨꯡꯁꯥꯁꯦ ꯁꯥꯕ ꯂꯣꯏꯔꯦ꯫ ꯉꯁꯥꯏꯒꯤ ꯅꯣꯡ ꯈꯨꯆꯨꯗꯨꯒꯗꯤ ꯁꯥꯒꯗꯕꯒ ꯃꯥꯜꯂꯝꯗꯦ ꯍꯥꯏꯕ꯫ ꯍꯧꯖꯤꯛ ꯐꯖ ꯁꯥꯗꯣꯔꯦ꯫ ꯃꯤꯁꯨ ꯀꯅꯥꯝ ꯂꯥꯛꯇꯅ ꯏꯆꯤꯛ ꯆꯤꯛꯑꯦ꯫ ꯃꯤ ꯀꯅꯥꯝ ꯂꯥꯛꯑꯝꯗꯦ, ꯂꯥꯛꯑꯣꯏꯗ꯭ꯔꯥ ꯈꯪꯗꯦ꯫ ꯑꯩꯈꯣꯏ ꯑꯍꯨꯝꯇꯅꯤ ꯍꯧꯖꯤꯛ꯫ ꯃꯤ ꯂꯥꯛꯅꯗꯣꯏ ꯃꯥꯜꯂꯦꯅ ꯂꯥꯛꯑꯦ, ꯂꯥꯞꯅꯩ ꯇꯧꯅ꯫ ꯑꯗꯩ ꯀꯅꯥꯝꯁꯨ ꯂꯥꯛꯑꯝꯗꯦ꯫ ꯉꯁꯥꯏ 9:30ꯗꯩ ꯒꯥꯔꯤ ꯇꯣꯡꯉꯛꯏꯅꯦꯕ, ꯑꯗꯣ ꯍꯧꯖꯤꯛ ꯄꯨꯡ 10:30 ꯇꯥꯔꯦ꯫ ꯄꯨꯔꯥ ꯄꯨꯡ 1ꯃꯨꯛ ꯆꯪꯉꯦ꯫ ꯑꯗꯨꯁꯨ ꯌꯥꯝ ꯂꯥꯞꯅꯩ ꯂꯥꯛꯑꯒ, ꯂꯥꯁ ꯑꯣꯏꯗꯣꯏꯔꯥ ꯑꯣꯏꯔꯣꯏꯗꯣꯏꯔꯥ ꯈꯪꯗꯦ, ꯃꯤ ꯂꯥꯛꯅꯗꯦ꯫ ꯂꯩꯒ ꯑꯝꯐꯥꯎ ꯄꯥꯜꯂꯝꯗ꯭ꯔꯦ, ꯅꯍꯥꯟꯃꯨꯛ ꯂꯩ ꯃꯌꯥꯝ ꯄꯥꯜꯂꯝꯕꯗꯣ꯫ ꯃꯤꯁꯤꯡꯁꯦ ꯀ꯭ꯂꯥꯁꯀ ꯑꯝꯇ ꯇꯧꯅꯗ ꯃꯥꯜꯂꯦ, ꯑꯗꯨꯝ ꯐꯝ ꯐꯝ ꯂꯩ꯫ ꯑꯩꯈꯣꯏꯅ ꯅꯣꯡꯐꯥꯎ ꯐꯝ ꯐꯪꯗꯦ ꯁꯤꯗꯒ꯫ ꯉꯟꯅ ꯂꯣꯏꯔꯁꯨ ꯕꯁ ꯇꯥꯏꯃꯤꯡ ꯌꯧꯔꯦ ꯆꯦꯟꯕꯩ꯫ ꯔꯥꯅꯥ ꯇꯤꯀꯦꯟꯗ꯭ꯔꯖꯤꯠꯀꯤ ꯃꯨꯔꯇꯤ ꯂꯩꯔꯦ꯫ ꯍꯟꯗꯛꯇ ꯁꯪꯒꯥꯏꯅꯤ꯫ ꯑꯩꯈꯣꯏꯁꯦ ꯍꯧꯖꯤꯛ ꯗꯨꯀꯥꯟꯗ ꯂꯥꯛꯑꯝꯃꯤꯅꯦꯕꯀꯣ, ꯍꯥꯏꯗꯤ ꯆꯦ ꯖꯦꯔꯣꯛꯁ ꯇꯧꯕꯒꯤ꯫ ꯑꯗꯣ ꯍꯧꯖꯤꯛ ꯖꯦꯔꯣꯛꯁ ꯇꯧꯕ ꯍꯜꯂꯛꯅ ꯆꯪꯉꯤ ꯑꯃꯨꯛ꯫ ꯀ꯭ꯂꯥꯁꯇꯤ ꯏꯇꯧ ꯇꯧꯗ꯭ꯔꯦ ꯉꯁꯤ, ꯍꯥꯏꯗꯤ ꯃꯤꯁꯦ ꯂꯤꯛꯄꯁꯤꯒ꯫ ꯑꯅꯤꯈꯛ ꯃꯅꯤꯡꯗ ꯂꯩ꯫ ꯑꯗꯣ ꯍꯧꯖꯤꯛ ꯑꯃꯨꯛ ꯆꯪꯉꯤ꯫ ꯕꯁꯀꯤ ꯇꯥꯏꯃꯤꯡꯗꯤ ꯃꯌꯥꯝ ꯋꯥꯠꯂꯤꯕꯀꯣ꯫ ꯑꯗꯣ ꯍꯧꯖꯤꯛ ꯍꯥꯏꯗꯤ ꯈꯪꯗꯦ ꯀꯃꯥꯏꯅ ꯃꯇꯝ ꯂꯦꯟꯗꯣꯏꯅꯣ꯫ ꯑꯆꯥꯄꯣꯠ ꯆꯥꯕ ꯆꯠꯂꯨꯅꯤ꯫ ꯍꯣꯔꯦꯟ ꯕꯁꯀꯤ ꯃꯇꯝꯗꯤ ꯄꯨꯡ 3:30ꯗ ꯊꯥꯗꯣꯏꯅꯦꯕ꯫ ꯑꯗꯣ ꯍꯧꯖꯤꯛꯇꯤ 11:30ꯃꯨꯛꯇ ꯇꯥꯔꯤ꯫ ꯑꯆꯥꯄꯣꯠ ꯆꯥꯕ ꯆꯠꯂꯨꯅꯤ꯫ ꯑꯗꯨꯗꯒꯤ ꯀꯣꯟꯅ ꯕꯁ ꯃꯐꯝꯗ ꯆꯠꯂꯅꯤ꯫ ꯑꯗꯣ ꯍꯧꯖꯤꯛ ꯆꯪꯉꯤ ꯀ꯭ꯂꯥꯁ ꯃꯐꯝꯗ꯫ ꯃꯤꯒ ꯑꯝꯇ ꯎꯗꯦ ꯉꯁꯤ꯫ ꯃꯤꯒ ꯌꯥꯝ, ꯍꯥꯏꯗꯤ ꯏꯂꯥꯛ ꯂꯥꯛꯅꯗ ꯃꯥꯜꯂꯦ꯫ ꯏꯆꯤꯛ ꯆꯤꯛꯏ꯫ ꯑꯩꯈꯣꯏ ꯍꯧꯖꯤꯛ ꯊꯣꯔꯛꯑꯦ ꯀ꯭ꯂꯥꯁꯇꯩ꯫ ꯀ꯭ꯂꯥꯁꯀ ꯏꯇꯧ ꯇꯧꯔꯛꯇ꯭ꯔꯦ ꯉꯁꯤꯗꯤ꯫ ꯃꯤ ꯑꯝꯇ ꯂꯥꯛꯇꯕꯅꯤꯅ ꯑꯩꯈꯣꯏ ꯃꯤ ꯑꯍꯨꯝ ꯈꯛꯇꯪꯇ꯫ ꯑꯩꯈꯣꯏ ꯍꯧꯖꯤꯛ ꯑꯆꯥꯄꯣꯠ ꯆꯥꯕ ꯆꯠꯂꯤ꯫ ꯍꯦꯛꯇ ꯊꯣꯔꯛꯏ꯫ ꯃꯈꯣꯡꯅ ꯑꯗꯨꯝ ꯆꯠꯂꯅꯤ꯫ ꯍꯧꯖꯤꯛꯇꯤ ꯕꯁ ꯇꯥꯏꯃꯤꯡ ꯅꯠꯇꯕꯅꯤꯅ ꯒꯥꯔꯤ ꯐꯪꯗꯦꯕ꯫ ꯑꯗꯨꯒꯤ ꯈꯣꯡꯅ ꯁꯨꯝ ꯆꯠꯂꯅꯤ꯫ ꯑꯅꯤꯈꯛ ꯁꯣꯝꯗ ꯆꯠꯂꯤ꯫ ꯏꯆꯤꯛ ꯆꯤꯛꯏ, ꯉꯁꯤ ꯃꯤꯒ ꯑꯝꯐꯥꯎ ꯂꯩꯇꯦ꯫ ꯅꯍꯥꯟꯉꯩ ꯑꯁꯤꯒꯤ ꯁꯤꯠꯁꯦ ꯍꯥꯡꯗꯕꯅꯤ, ꯉꯁꯤꯗꯤ ꯏꯍꯥꯡ ꯍꯥꯡ ꯂꯩꯔꯝꯃꯤ꯫ ꯕꯟꯗ ꯍꯥꯡꯕꯗꯩ ꯃꯤꯁꯤꯡꯁꯦ ꯂꯥꯛꯅꯗ꯭ꯔꯤ ꯃꯥꯜꯂꯦ꯫ ꯁꯤꯅ ꯚꯤꯖꯨꯋꯦꯜ ꯑꯥꯔꯠꯀꯤ ꯗꯤꯄꯥꯔꯠꯃꯦꯟ꯫ ꯁꯤꯅ MBAꯒꯤ ꯗꯤꯄꯥꯔꯠꯃꯦꯟ꯫ ꯍꯧꯖꯤꯛ ꯁꯥꯏꯟꯁꯀꯤ ꯁꯣꯝꯗ ꯑꯆꯥꯄꯣꯠ ꯆꯥꯕ ꯆꯠꯂꯤ꯫ ꯁꯤꯗꯅ ꯂꯥꯏꯕ꯭ꯔꯦꯔꯤ ꯂꯩꯔꯦ꯫ ꯁꯤꯅ ꯁꯦꯟꯇ꯭ꯔꯦꯜ ꯂꯥꯏꯕ꯭ꯔꯦꯔꯤ꯫ ꯅꯍꯥꯟꯈꯩ ꯊꯣꯔꯛꯄꯗꯤ ꯒꯥꯔꯤꯒ ꯑꯝꯕꯧ ꯍꯥꯡꯄꯣꯠꯇꯦ꯫ ꯑꯌꯥ, ꯍꯥꯡꯗꯦꯅꯦ ꯁꯤꯁꯨ꯫ ꯕꯟꯙꯪ, ꯌꯥꯝ ꯐꯣꯇꯣ ꯀꯥꯞꯄꯣ꯫ ꯑꯩꯅ ꯂꯥꯏꯠ ꯉꯥꯜꯂꯦ꯫ ꯁꯤꯁꯦ ꯍꯥꯡꯉꯝꯗꯦ ꯉꯁꯤ꯫ ꯍꯣꯇꯦꯜꯁꯤꯡꯁꯤꯁꯨ ꯀꯨꯏꯅ ꯕꯟ ꯇꯧꯔꯨꯕꯩ ꯍꯥꯡꯅꯤꯡꯗ꯭ꯔ ꯃꯥꯜꯂꯦ꯫ ꯌꯥꯝ ꯐꯖꯩꯌꯦ, ꯑꯝꯇ ꯌꯦꯡꯉꯧ ꯗꯤꯕ꯭ꯌꯥ꯫ ꯋꯥꯎ꯫ ꯒꯥꯔꯤꯒ ꯑꯝꯕꯧ ꯐꯪꯗ꯭ꯔꯦ꯫ ꯕꯁꯁꯤꯁꯨ ꯅꯍꯥꯟꯉꯩ ꯆꯦꯟꯊꯣꯛ ꯆꯦꯟꯁꯤꯟ ꯇꯧꯕꯅꯤ, ꯉꯁꯤꯗꯤ ꯃꯇꯝ ꯌꯧꯗ꯭ꯔꯤ ꯃꯥꯜꯂꯦ꯫ ꯈꯣꯡꯅ ꯆꯠꯂꯦ꯫ ꯍꯧꯖꯤꯛ ꯑꯆꯥꯄꯣꯠ ꯆꯥꯕ ꯂꯣꯏꯔꯒ ꯒꯦꯠꯐꯥꯎ ꯆꯠꯇꯣꯏꯅꯤ꯫ ꯒꯦꯠꯁꯤꯁꯨ ꯂꯥꯞꯄꯤ꯫ ꯈꯣꯡꯅ ꯆꯠꯇꯣꯏꯔꯥ ꯈꯪꯗꯦ, ꯒꯥꯔꯤ ꯐꯪꯉꯗꯤ ꯒꯥꯔꯤ ꯆꯠꯂꯅꯤ꯫ Computer science department. ꯁꯣꯝꯗ ꯁꯥꯏꯟꯁꯀꯤ ꯉꯥꯛꯇꯅꯤ꯫ ꯁꯤꯅ ꯀꯦꯃꯤꯁꯇ꯭ꯔꯤ ꯗꯤꯄꯥꯔꯠꯃꯦꯟ꯫ ꯑꯗꯨꯒ ꯍꯧꯖꯤꯛ ꯑꯆꯥꯄꯣꯠ ꯆꯥꯐꯝ ꯌꯧꯗ꯭ꯔꯤ꯫ ꯁꯤ ꯃꯐꯝꯁꯦ ꯅꯨꯡꯗꯥꯡꯒ ꯆꯠꯂꯗꯤ ꯀꯤꯖꯕꯅꯤ꯫ ꯄꯨꯔꯥ ꯖꯪꯒꯜ ꯑꯗꯨꯃꯥꯏꯅ ꯇꯧꯋꯤ꯫ ꯆꯤꯡ ꯃꯔꯛꯅꯤꯅ ꯚꯨꯠꯀ ꯃꯌꯥꯝ ꯇꯝꯅꯔꯝꯒꯅꯤ ꯅꯨꯡꯗꯥꯡꯗ꯫ ꯕꯁ ꯑꯃ ꯆꯠꯈ꯭ꯔꯦ, ꯅꯪꯍꯧꯗ꯭ꯔꯦ꯫ ꯑꯩꯈꯣꯏ ꯑꯆꯥꯄꯣꯠ ꯆꯥꯗꯣꯏꯁꯤꯗꯤ ꯃꯤ ꯀꯩ ꯏꯖꯥꯎ ꯖꯥꯎꯗꯤ ꯁꯤꯠ ꯐꯪꯒꯅꯤ꯫ ꯑꯁꯝꯕꯗꯩ ꯐꯥꯎꯈ꯭ꯔꯁꯤ꯫ ꯆꯥꯐꯝ ꯌꯧꯗꯣꯔꯦ꯫ ꯀꯩꯅꯣ, ꯍꯥꯡꯗ꯭ꯔꯕꯣ? ꯍꯦꯟꯃꯟꯗ꯭ꯔꯣ? ꯆꯥꯕ ꯂꯥꯛꯑꯒ ꯍꯥꯡꯉꯝꯗ꯭ꯔꯦ꯫ ꯑꯁꯝꯕꯤ ꯆꯠꯈ꯭ꯔꯁꯤꯔꯣ? ꯑꯗꯨ ꯑꯣꯏꯗꯤ ꯃꯣꯃꯣꯔ ꯀꯩꯅꯣꯝ ꯐꯪꯉꯅꯤ ꯁꯣꯝꯗ ꯐꯥꯎꯗꯣꯛꯑꯒ꯫ ꯁꯤꯈꯩ ꯆꯥꯕꯅꯤ ꯅꯍꯥꯟꯃꯨꯛ, ꯍꯥꯡꯉꯝꯗ꯭ꯔꯦ꯫ ꯃꯣꯏ ꯕꯁꯁꯤꯡꯁꯦ ꯄꯨꯡ ꯀꯌꯥ ꯊꯥꯗꯣꯏꯅꯣ ꯈꯪꯗꯦ ꯁꯤꯈꯩ꯫ ꯒꯦꯠ ꯐꯥꯎꯗꯤ ꯇꯣꯡ ꯌꯥꯕꯅꯤ꯫ ꯑꯗꯣ ꯒꯦꯠ ꯐꯥꯎ ꯇꯣꯡꯗꯣꯏꯁꯦ ꯃꯇꯝꯁꯦ ꯈꯪꯗꯃꯤꯅ꯫ ꯑꯣꯏ, ꯅꯍꯥꯟꯃꯨꯛ ꯑꯁꯤꯒ ꯅꯠꯇ꯭ꯔ ꯃꯪꯒꯦ ꯄꯥꯜꯍꯧꯔꯤꯗꯣ? ꯍꯧꯖꯤꯛ ꯄꯥꯜꯂꯝꯒꯗ꯭ꯔꯥ? ꯃꯆꯥ ꯃꯆꯥꯁꯨ ꯍꯥꯎꯕꯅꯤꯅꯦ꯫ ꯌꯦꯡꯒꯦ ꯇꯧꯏꯃꯤ꯫ ꯄꯥꯟꯗꯦꯍꯦ꯫ ꯄꯥꯟꯕ꯭ꯔꯣ ꯁꯤꯕꯨ? ꯄꯥꯟꯗꯦ꯫ ꯁꯣꯝꯗꯩ ꯃꯥꯜꯂꯤ꯫ ꯁꯣꯝꯗꯩ ꯃꯥꯜꯂꯤ꯫ ꯂꯝꯕꯤ ꯊꯤꯕ ꯆꯠꯂꯤ꯫ ꯂꯝꯕꯤ ꯐꯪꯗ꯭ꯔꯗꯤ ꯃꯥꯡ ꯇꯥꯔꯦ ꯑꯩꯈꯣꯏ꯫ ꯃꯐꯝ ꯈꯪꯗꯕ ꯂꯝꯕꯤ ꯆꯠꯂꯤ ꯍꯧꯖꯤꯛ꯫ ꯁꯤꯒ ꯃꯥꯡꯈ꯭ꯔꯗꯤ ꯄꯨꯔꯥ ꯖꯪꯒꯜꯅꯤꯅꯦ꯫ ꯑꯁꯤ ꯃꯅꯨꯡꯗꯒ ꯇꯝꯕ ꯃꯤꯁꯤꯡꯗꯨꯗꯤ ꯂꯣꯏꯔꯦꯍꯦ꯫ ꯈꯣꯡꯅ ꯆꯪꯗꯣꯏꯅꯤ, ꯕꯁꯁꯨ ꯆꯪꯉꯣꯏ꯫ ꯀꯤꯖꯩꯌꯦ, ꯄꯨꯔꯥ ꯖꯪꯒꯜ ꯑꯗꯨꯃꯥꯏꯅ ꯇꯧꯏ꯫ ꯏꯊꯟꯇꯒ ꯆꯠ ꯉꯝꯃꯣꯏ ꯑꯁꯤꯗ꯫ ꯅꯪꯅꯦ ꯊꯥꯗꯣꯏꯁꯦ꯫ ꯃꯣꯕꯥꯏꯜ ꯂꯛꯀ ꯇꯧꯔꯒ꯫ ꯄꯨꯔꯥ ꯖꯪꯒꯜ ꯑꯗꯨꯃꯥꯏꯅ ꯇꯧꯏ꯫ ꯅꯦꯠꯋꯥꯛꯀ ꯐꯪꯗꯣꯛꯇ꯭ꯔꯗꯤ ꯑꯗꯨꯝ ꯁꯤꯔꯦ ꯑꯩ꯫ ꯄꯪꯀꯣꯏꯗ ꯀꯣꯏꯔ ꯂꯣꯏꯔꯦꯁꯦ꯫ ꯂꯥꯏꯆꯟꯅꯒ ꯆꯦꯜꯂꯤ ꯈꯪꯗꯦ꯫ ꯃꯐꯝ ꯈꯪꯗꯅ ꯃꯥꯡꯉꯗꯤ꯫ ꯌꯦꯡꯉꯨꯅꯦ, ꯑꯁꯤꯁꯦ ꯄꯨꯔꯥ ꯖꯪꯒꯜ ꯑꯗꯨꯃꯥꯏꯅ ꯇꯧꯏꯅꯦ꯫ ꯉꯥꯏꯈꯣ, ꯐꯪꯉꯣꯏꯗꯣꯏꯔꯣ ꯂꯝꯕꯤꯁꯦ? ꯗꯤꯄꯥꯔꯠꯃꯦꯟ ꯂꯩꯅꯦ꯫ ꯕꯥꯏꯑꯣꯇꯦꯛꯅꯤꯛ꯫ ꯕꯥꯏꯑꯣꯇꯦꯛꯅꯤꯛꯅꯤ꯫ ꯑꯁꯣꯝꯗꯁꯨ ꯑꯃ ꯂꯩ꯫ अच्छा, अच्छा, वो अपनी तौर से आ गया। ꯑꯣ꯫ तौर से आ गया। कहाँ पे? वो सामने जाके ꯑꯁꯣꯝꯗ ꯑꯣꯏꯔꯝꯒꯅꯤ꯫ राइट साइड पे। लाइफ साइंस के बाजू में। ꯑꯣ, ꯂꯥꯏꯐ ꯁꯥꯏꯟꯁꯀꯤ ꯃꯅꯥꯛꯇ ꯉꯁꯥꯏ ꯑꯩꯈꯣꯏꯅ ꯊꯥꯗꯣꯛꯅ ꯂꯥꯛꯄ ꯁꯣꯝ ꯆꯪꯕꯗꯣ, ꯑꯗꯨ ꯑꯣꯏꯔꯝꯃꯅꯤ꯫ ꯁꯨꯛꯌꯥꯝ ꯃꯅꯨꯡꯁꯤꯗꯁꯨ ꯇꯝꯅꯔꯤꯃꯤ ꯅꯠꯇ꯭ꯔꯥ? ꯁꯤꯅ ꯅꯨꯡꯗꯥꯡꯗ ꯚꯨꯠ ꯎꯅꯐꯝ ꯑꯣꯏ ꯃꯥꯜꯂꯦ꯫ ꯚꯨꯠ ꯀꯄꯜ ꯎꯅꯐꯝ꯫ ꯖꯪꯒꯜ ꯃꯅꯨꯡꯁꯤꯗꯁꯨ ꯁꯥ ꯊꯝꯃꯤ꯫ ꯂꯝꯕꯤ ꯑꯩꯈꯣꯏꯅ ꯎꯜꯇꯥ ꯂꯥꯛꯑꯦꯕ ꯊꯥꯗꯣꯛꯑꯝꯃꯒ꯫ ꯑꯗꯣ ꯍꯧꯖꯤꯛ ꯑꯃꯨꯛ ꯆꯠꯂꯤ꯫ ꯀꯅꯥꯅꯣ? ꯅꯪꯂꯣ? ꯈꯨꯃꯥꯟ ꯑꯃꯅꯤꯅꯦ꯫ ꯍꯥꯃꯦꯡ ꯈꯣꯡꯕꯤ ꯃꯃꯥꯡ ꯆꯠꯂꯤ꯫ ꯆꯥꯛꯀ ꯈꯔ ꯂꯥꯝꯕꯁꯤꯒ ꯂꯣꯏꯔꯦ ꯁꯨꯃꯥꯏꯅ ꯆꯠꯄꯁꯦ꯫ ꯃꯣꯃꯣ ꯆꯥꯁꯤ, ꯃꯣꯃꯣ꯫ ꯑꯩꯈꯣꯏꯅ ꯁ꯭ꯋꯥꯏꯗꯩ ꯍꯥꯃꯦꯡꯁꯤꯡꯁꯦ ꯀꯅꯥꯅ ꯂꯣꯏꯅꯔꯤꯅꯣ ꯈꯪꯗꯦ, ꯃꯤꯁꯨ ꯑꯃꯨꯛꯐꯥꯎ ꯂꯩꯅꯗꯅ꯫ ꯅꯠꯇꯦ, ꯁꯤꯒ ꯌꯨꯝ ꯇꯥꯕꯁꯨ ꯅꯠꯇꯦ, ꯑꯗꯨꯕꯨ ꯀꯅꯥꯅ ꯂꯣꯏꯔꯤꯅꯣ ꯈꯪꯗꯦ ꯍꯥꯃꯦꯡꯁꯤꯡꯁꯦ꯫ ꯑꯁꯦꯡꯕꯩ ꯃꯐꯝꯁꯦ ꯏꯪꯉꯤ ꯅꯠꯇ꯭ꯔꯥ? ꯅꯨꯡꯉꯥꯏꯅꯤ꯫ ꯒꯥꯔꯤꯒꯤꯗꯤ ꯋꯥꯏꯍꯦ ꯃꯣꯏꯁꯤꯒ꯫ ꯀꯩ ꯋꯥꯒꯦꯅꯦ? ꯒꯥꯔꯤ ꯐꯪꯗꯦ꯫ ꯑꯩꯈꯣꯏꯒꯤꯗꯤ ꯌꯦꯡꯉꯨ, ꯊꯣꯛꯄꯒ ꯒꯥꯔꯤ ꯐꯪꯉꯤ꯫ ꯃꯣꯏꯁꯨ ꯁꯤꯗꯩꯁꯤꯗ ꯕꯁ ꯂꯥꯛꯄꯅꯤ꯫ ꯕꯁꯇꯣ ꯂꯥꯛꯇ꯭ꯔꯗꯤ ꯐꯪꯗ꯭ꯔꯦ, ꯆꯠꯅꯤꯡ ꯃꯇꯝ ꯆꯠ ꯐꯪꯗ꯭ꯔꯦ꯫ ꯂꯝꯕꯤ ꯐꯪꯉꯦ, ꯂꯝꯕꯤ ꯐꯪꯉꯦ, ꯁꯣꯏꯗ꯭ꯔꯕꯅꯤ ꯁꯤ꯫ ꯑꯁꯣꯝ ꯋꯥꯡ ꯎꯔꯦ꯫ ꯒꯥꯔꯤꯁꯦ ꯀꯩ ꯃꯥꯜꯂꯤ ꯌꯦꯡꯉꯨ꯫ ꯍꯥꯟꯅꯩ ꯃꯇꯝꯒꯤ ꯒꯥꯔꯤ ꯃꯥꯜꯂꯤ꯫ ꯂꯝꯕꯤ ꯐꯪꯉꯦ꯫ ꯁꯣꯝ ꯋꯥꯡꯗ ꯆꯠꯇꯣꯏꯅꯦꯕ꯫ ꯁꯣꯝ ꯋꯥꯡꯁꯦ ꯀꯩꯅꯣꯗꯩ, ꯕꯁꯇꯒꯤ ꯀꯣꯏꯅ ꯆꯠꯂꯤꯅꯤ꯫ ꯍꯧꯖꯤꯛ ꯑꯁꯝꯕꯤ ꯂꯝꯕꯤ ꯆꯠꯇꯣꯔꯦ ꯍꯧꯖꯤꯛ꯫ ꯂꯝꯕꯤ ꯈꯨꯁꯥꯡꯁꯦ ꯑꯝꯇ ꯌꯦꯡꯉꯨ꯫ ꯑꯁꯤ ꯍꯧꯒꯠꯂꯛꯄꯗ ꯉꯥꯏꯔꯤꯀꯣ ꯁꯤꯔꯤꯁꯦ꯫ ꯀꯌꯥꯝ ꯁꯥꯡꯉꯤ ꯌꯦꯡꯉꯨ, ꯑꯥꯗ ꯂꯦꯞꯄꯒ ꯎꯕꯅꯤ꯫ ꯂꯥꯛꯑꯣ꯫ ꯂꯥꯛꯑꯣ꯫ ꯑꯃꯈꯛ ꯂꯥꯛꯏ ꯃꯅꯤꯡꯗ꯫ ꯑꯌꯥ, ꯌꯦꯡꯉꯨꯅꯦ꯫ ꯌꯦꯡꯉꯨ ꯇꯨ ꯈꯨꯁꯥꯡꯁꯦ꯫ ꯑꯁꯣꯝꯗ ꯐꯥꯎꯗꯣꯏꯅꯤ꯫ ꯇꯨ꯫ ꯑꯥꯗ ꯐꯥꯎꯗꯣꯏꯅꯤ꯫ ꯑꯥꯗ ꯎꯔꯤꯕ ꯁꯤꯔꯤꯁꯦ꯫ ꯑꯁꯤꯒ ꯐꯥꯎꯗꯣꯏꯅꯤ꯫ ꯀꯌꯥꯝ ꯁꯥꯡꯗ꯭ꯔꯥ? ꯏꯁ, ꯍꯧꯒꯠꯂꯛꯄꯗ ꯉꯥꯏꯔꯤ ꯑꯩꯈꯣꯏ ꯁꯤꯔꯤꯁꯤꯗꯤ꯫ ꯊꯝꯕꯥꯜꯒ ꯄꯥꯜꯂꯤꯁꯤꯒ ꯈꯨꯐꯖꯁꯦ꯫ ꯌꯥꯝ ꯐꯖꯗ꯭ꯔꯥ? ꯁꯤꯗꯣꯔꯦꯍꯦ ꯁꯤ ꯀꯥꯕꯗ꯫ ꯆꯥꯛꯀ ꯈꯔ ꯂꯥꯝꯕꯒꯕꯣ꯫ ꯂꯣꯏꯔꯦ, ꯑꯥꯗꯩ ꯀꯥꯔꯛꯏꯅꯤ ꯇꯨ꯫ ꯀꯥꯏꯅꯣ ꯎꯗ꯭ꯔꯦ ꯁꯤꯒ꯫ ꯁꯤꯗꯣꯔꯦꯍꯦ꯫ ꯑꯥꯗꯩ ꯐꯥꯎꯔꯛꯏꯅꯦ, ꯌꯦꯡꯍꯜꯂꯛꯀꯦ꯫ ꯑꯗꯨ ꯑꯥꯗꯒꯤ ꯁꯤ ꯐꯥꯎ ꯂꯥꯛꯑꯦ꯫ ꯑꯗꯒꯤ ꯌꯧꯔꯦ, ꯌꯧꯗꯣꯔꯦ꯫ ꯍꯧꯖꯤꯛ ꯁꯣꯔꯣꯛ ꯐꯪꯗꯣꯔꯦ꯫ ꯁꯤꯔꯦ꯫ ꯁꯣꯔꯣꯛ ꯐꯪꯉꯦ ꯍꯧꯖꯤꯛ꯫ ꯆꯠꯂꯁꯤ ꯂꯥꯛꯑꯣ ꯅꯪ꯫ ꯋꯥꯔꯕꯣ? ꯑꯋꯥ ꯄꯣꯊꯥꯔꯤ꯫ Health centre. ꯒꯥꯔꯤ ꯁꯨꯝ ꯐꯪꯗꯅ ꯈꯣꯡꯅ ꯂꯥꯛꯑꯦ꯫ ꯅꯍꯥꯟꯈꯩꯗꯤ ꯃꯅꯨꯡꯗꯩ ꯊꯣꯛꯄꯁꯦ ꯕꯁ ꯐꯪꯅ ꯕꯁꯇ ꯊꯣꯔꯛꯑꯦꯕ꯫ ꯉꯁꯤꯗꯤ ꯃꯇꯝꯁꯦ ꯉꯜꯂꯤꯃꯤꯅ ꯕꯁꯁꯨ ꯐꯪꯗ꯭ꯔꯦ꯫ ꯑꯗꯨꯒꯤ ꯈꯣꯡꯅ ꯁꯨꯝ ꯂꯥꯛꯑꯦ꯫ ꯍꯥꯟꯅ ꯁꯤꯒ ꯂꯩꯀ ꯄꯥꯜꯂꯝꯕꯅꯤꯅꯦ, ꯅꯠꯇ꯭ꯔꯥ? ꯃꯇꯝ ꯅꯠꯇ ꯃꯥꯜꯂꯦ ꯍꯧꯖꯤꯛꯇꯨꯒꯤ ꯂꯩꯀ ꯁꯥꯠꯇꯦ꯫ ꯒꯥꯔꯤ ꯃꯁꯛ ꯎꯗꯦ, ꯀꯥꯏꯅꯣ ꯑꯩꯈꯣꯏ ꯒꯥꯔꯤꯕꯨ? ꯃꯥ ꯆꯥꯔꯔꯣꯏ꯫ ꯑꯩꯈꯣꯏ ꯒꯥꯔꯤ ꯀꯥꯏꯅꯣ? ꯑꯣꯇꯣꯗ꯫ ꯑꯩꯈꯣꯏ ꯒꯥꯔꯤ ꯀꯥꯏꯅꯣ? ꯒꯥꯔꯤ ꯎꯗꯦ꯫ ꯅꯣꯏ ꯀꯥꯏꯗꯩ ꯆꯥꯗꯣꯏꯅꯣ? ꯁꯤꯒꯩ ꯆꯥꯅꯤ꯫ ꯁꯤꯒ ꯑꯃ ꯂꯩ꯫ ꯃꯈꯥꯗ ꯍꯪꯉꯝꯗꯕ꯭ꯔꯥ ꯈꯪꯗꯦ꯫ ꯍꯥꯟꯅ ꯌꯦꯡꯊꯣꯛꯎꯁꯤꯔꯥ? ꯆꯠꯇꯣꯔꯕꯣ? ꯕꯥꯏ ꯕꯥꯏ꯫ ꯕꯥꯏ ꯕꯥꯏ꯫ ꯆꯠꯈꯔꯦꯕ꯫ ꯊꯝꯃꯝꯗ꯭ꯔꯗꯤꯅ ꯍꯣꯔꯦꯟ ꯁꯤꯠ ꯐꯪꯉꯔꯣꯏ꯫ ꯁꯤꯒ ꯂꯩꯔꯦ ꯒꯥꯔꯤ, ꯁꯤꯒ ꯆꯠꯇꯣꯏꯅꯤ꯫ ꯀꯩꯅꯣ ꯍꯥꯏꯁꯦ, ꯅꯍꯥꯟꯈꯩꯗꯤ ꯂꯣꯟꯗꯕꯅꯤꯅꯦ꯫ ꯑꯣ꯫ MBAꯗ ꯆꯥꯔꯝꯒꯗ꯭ꯔꯥ ꯌꯦꯡꯉꯨ꯫ ꯁꯤꯒꯁꯨ ꯂꯣꯟꯅ ꯂꯩꯔꯦ꯫ ꯁꯤꯒꯁꯨ ꯂꯣꯟꯅ ꯂꯩꯔꯦ꯫ ꯅꯍꯥꯟꯈꯩ ꯁꯤꯒ ꯆꯥꯕ ꯁꯤꯁꯨ ꯍꯥꯡꯗꯦ꯫ ꯀꯩꯅꯣ ꯇꯧꯗꯣꯏꯁꯦ, ꯉꯁꯤ ꯑꯆꯥꯄꯣꯠ ꯆꯥꯔꯔꯣꯏꯁꯤ ꯍꯥꯏꯔꯣ? ꯑꯃꯨꯛ ꯗꯨꯀꯥꯟ ꯍꯥꯡꯉꯝꯗ꯭ꯔꯦ, ꯑꯃꯨꯛ ꯆꯠꯂꯤ꯫ ꯆꯥꯅ ꯃꯔꯣꯟ ꯂꯥꯝꯁꯤꯜꯂꯛꯄ, ꯉꯁꯤꯅ ꯗꯨꯀꯥꯟ ꯑꯃꯐꯥꯎ ꯍꯥꯡꯗꯕ꯫ ꯑꯌꯥ, ꯁꯤꯒ ꯂꯩ ꯃꯌꯥꯝ ꯐꯖ ꯐꯖ ꯄꯥꯜꯂꯦ꯫ ꯋꯥꯔꯦꯗ꯫ ꯁꯟꯁꯤꯡꯁꯤꯅ ꯀꯌꯥ ꯅꯨꯡꯉꯥꯏꯇ꯭ꯔꯦ, ꯃꯣꯏꯗꯤ ꯆꯥꯅꯤꯡꯉꯦ, ꯁꯖꯤꯛ ꯐꯣꯏꯔ ꯆꯥꯔ ꯃꯕꯨꯛ ꯊꯜꯂꯤ꯫ ꯑꯩꯈꯣꯏꯗꯤ ꯆꯥꯅꯤꯡꯉꯦ ꯍꯥꯏꯕꯗꯣ ꯄꯣꯠ ꯐꯪꯗꯦ꯫ ꯏꯁꯤꯡ ꯊꯛꯏ ꯃꯥꯜꯂꯦ꯫ ꯑꯆꯥꯄꯣꯠ ꯆꯥ ꯂꯥꯛꯑꯒ ꯗꯨꯀꯥꯟ ꯑꯃꯐꯥꯎ ꯍꯥꯡꯉꯝꯗ꯭ꯔꯦ꯫ ꯀꯩꯅꯣ ꯇꯧꯗꯣꯏꯁꯦ? ꯑꯥꯏꯔꯣꯡ ꯃꯥꯏꯀꯟ ꯆꯠꯂꯁꯦ ꯍꯥꯏꯔꯣ? ꯀꯩꯗ ꯕꯁ ꯊꯥꯔꯕꯣ? ꯄꯨꯡ 2 ꯇꯥꯗ꯭ꯔꯤ, ꯄꯨꯡ 1ꯇ ꯍꯦꯜꯂꯛꯏ꯫ ꯀꯩꯅꯣ ꯇꯧꯔꯤꯁꯦ, ꯃꯅꯨꯡꯗ ꯑꯃꯈꯛꯄꯥꯎ ꯍꯥꯡꯗꯦꯅꯦ ꯀꯦꯟꯇꯤꯟ꯫ MBA ꯍꯥꯡꯍꯧꯋꯤꯅꯦ꯫ ꯑꯩꯈꯣꯏꯅ ꯆꯪꯉꯛꯇ꯭ꯔꯤꯕ꯫ ꯁꯥꯏꯟꯁꯇꯩ ꯆꯥꯎꯗꯣꯔꯤ, ꯁꯥꯏꯟꯁꯇꯩ ꯆꯥꯎꯗꯣꯔꯤ ꯍꯥꯏꯅ ꯆꯠꯂꯦ꯫ ꯂꯣꯜꯂꯝꯃꯦ꯫ ꯑꯃꯨꯛ ꯒꯦꯠꯇꯩ ꯆꯥꯎꯗꯣꯔꯤ, ꯒꯦꯠꯇꯩ ꯆꯥꯎꯗꯣꯔꯤ ꯂꯥꯛꯑꯦ, ꯑꯗꯨ ꯑꯃꯨꯛ ꯂꯣꯜꯂꯝꯃꯦ꯫ ꯁꯤꯒꯩ ꯆꯥꯗꯣꯔꯦ ꯂꯥꯛꯑꯦ, ꯑꯗꯨ ꯑꯃꯨꯛ ꯂꯣꯜꯂꯝꯃꯦ꯫ ꯐꯖꯔꯦ ꯉꯁꯤ ꯅꯨꯃꯤꯠꯁꯦ꯫ ꯈꯥꯛ ꯁꯥꯡꯅ ꯈꯣꯡꯅ ꯂꯥꯛꯆꯔ ꯆꯥꯅ ꯂꯩꯔꯝꯗꯕꯩ ꯋꯥꯅꯤ꯫ ꯍꯧꯖꯤꯛ ꯄꯔꯥꯊꯥ ꯑꯣꯏꯅ ꯆꯥꯔꯅꯤ, ꯆꯥꯒꯦ ꯇꯧꯔꯤ꯫ ꯑꯩꯈꯣꯏ ꯍꯧꯖꯤꯛ ꯄꯣꯠ ꯆꯥꯕ ꯂꯣꯏꯅ ꯊꯣꯔꯛꯑꯦ꯫ ꯍꯧꯖꯤꯛ ꯒꯥꯔꯤ ꯃꯐꯝ ꯆꯠꯀꯦ ꯇꯧꯔꯤ꯫ ꯒꯦꯠ ꯃꯅꯨꯡꯗ ꯕꯁ ꯂꯩꯌꯦꯕ꯫ ꯑꯗꯨꯒ ꯕꯁ ꯃꯅꯥꯛꯇ ꯆꯠꯂꯅꯤ꯫ ꯕꯁ ꯊꯣꯡ ꯍꯥꯡꯉꯝꯃꯗ꯭ꯔꯥ? ꯍꯥꯡꯉꯝꯃꯅꯤ꯫ ꯅꯍꯥꯟꯉꯩ ꯊꯣꯡꯒ ꯂꯣꯟꯗꯕꯅꯤꯅꯦ, ꯉꯁꯤꯗꯤ ꯊꯣꯡꯒ ꯂꯣꯜꯂꯝꯃꯤ꯫ ꯉꯔꯥꯡ ꯂꯣꯟꯕ꯭ꯔꯥ? ꯑꯩ ꯉꯔꯥꯡ ꯆꯠꯇꯦ ꯕꯁ꯫ ꯑꯣ, ꯀꯥꯎꯊꯣꯛꯎꯔꯦ꯫ ꯍꯧꯖꯤꯛ ꯆꯪꯉꯤ꯫ ꯕꯁ ꯃꯐꯝ ꯌꯧꯔꯦ꯫ ꯍꯥꯡꯗ꯭ꯔꯤꯌꯦ, ꯍꯧꯖꯤꯛꯐꯥꯎ ꯊꯣꯡ ꯍꯥꯡꯗ꯭ꯔꯤꯅꯦ꯫ ꯑꯁꯤꯅ ꯑꯄꯤꯛꯄ ꯄꯥꯔꯛꯅꯤ꯫ ꯁꯤꯒ ꯂꯩꯒ ꯃꯌꯥꯝ ꯍꯧꯋꯤ꯫ ꯍꯧꯖꯤꯛꯇꯤ ꯍꯧꯗ ꯃꯥꯜꯂꯦ꯫ ꯕꯁ ꯊꯥꯗ꯭ꯔꯤꯉꯩꯗ ꯁꯟꯗꯥ ꯇꯥꯗꯣꯔꯦ꯫ ꯍꯧꯖꯤꯛ ꯕꯁ ꯍꯥꯡꯉꯦꯕ꯫ ꯍꯥꯡꯅ ꯆꯪꯉꯤ꯫ ꯍꯣꯔꯦꯟ 3:30 ꯊꯥꯗꯣꯏꯅꯤ꯫ ꯉꯁꯥꯏ ꯄꯨꯡ 1:30ꯗꯩ ꯉꯥꯏꯕ꯫ ꯍꯧꯖꯤꯛ 2:30 ꯇꯥꯔꯦ꯫ 2:30ꯗ ꯍꯥꯡꯅ ꯆꯪꯉꯤ ꯐꯝꯕ꯫ ꯍꯧꯖꯤꯛꯐꯥꯎ ꯌꯨꯝ ꯍꯟꯗ꯭ꯔꯤ, ꯃꯝꯗꯣꯔꯦ꯫ ꯁꯤꯗ ꯑꯗꯨꯝ ꯁꯟꯗꯥ ꯇꯥꯗꯣꯔꯦ꯫ ꯑꯃ ꯑꯍꯥꯟꯕ ꯇꯣꯡꯉꯦ꯫ ꯃꯅꯨꯡꯗꯩ ꯇꯣꯡꯅ ꯊꯣꯔꯛꯑꯒ ꯑꯗꯨ ꯑꯃꯨꯛ ꯆꯠꯂꯔꯣꯏ꯫ ꯆꯠꯂꯔꯣꯏꯅ ꯑꯃꯨꯛ ꯑꯃꯗ ꯑꯃꯨꯛ ꯇꯣꯡꯉꯦ꯫ ꯁꯤꯃꯨꯛ ꯈꯪꯗꯦ꯫ ꯑꯍꯥꯟꯕ ꯅꯨꯡꯉꯥꯏꯅ ꯇꯣꯡꯖꯔꯤꯃꯤ ꯁꯤꯠꯇꯣ꯫ ꯅꯨꯡꯉꯥꯏꯅ ꯇꯣꯡꯖꯔꯒ ꯆꯠꯂꯔꯣꯏ ꯍꯥꯏ ꯕꯁꯇꯣ꯫ ꯑꯗꯩ ꯑꯃꯨꯛ ꯁꯤꯠ ꯐꯪꯅꯕ ꯆꯥꯡ ꯆꯥꯡ ꯆꯤꯜꯂꯦ꯫ ꯉꯁꯤ ꯅꯨꯃꯤꯠꯁꯦ ꯀꯔꯤꯅꯣ ꯈꯪꯗꯦ꯫ ꯐꯥꯏꯅꯦꯜꯂꯤ ꯌꯨꯝ ꯆꯠꯇꯣꯔꯦ꯫ ꯉꯁꯥꯏꯗꯩ ꯂꯩ ꯂꯩꯅ ꯂꯩꯔꯤꯃꯤ ꯁ꯭ꯋꯥꯏꯗ꯫ ꯃꯤ ꯈꯨꯌꯥꯝꯁꯦ꯫ ꯍꯧꯖꯤꯛ ꯕꯁꯇꯩ ꯀꯨꯝꯊꯔ ꯌꯨꯝꯒꯤ ꯂꯝꯕꯤ ꯆꯪꯉꯦꯕꯀꯣ꯫ ꯑꯗꯣ ꯍꯥꯏꯗꯤ ꯃꯇꯝꯁꯦ ꯑꯗꯨ ꯌꯥꯝꯗꯤ ꯊꯦꯡꯗꯦꯕ꯫ ꯑꯗꯣ ꯏꯪꯊꯝꯊꯥ ꯃꯇꯝ ꯑꯣꯏꯕꯅꯤꯅ ꯌꯥꯡ ꯌꯥꯡ ꯃꯝꯁꯤꯜꯂꯤ꯫ ꯑꯗꯣ ꯃꯌꯥꯝ, ꯉꯁꯤꯒꯤ ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯃꯌꯥꯝ ꯑꯩꯒꯤ ꯆꯦꯅꯦꯜꯁꯤꯕꯨ ꯅꯨꯡꯁꯤꯕꯤꯗꯨꯅ ꯂꯥꯏꯛ, ꯁꯤꯌꯔ, ꯁꯕꯁꯀ꯭ꯔꯥꯏꯕ ꯇꯧꯁꯤꯟꯕꯤꯔꯝꯃꯣ꯫ ꯕꯥꯏ ꯕꯥꯏ꯫